ꯑꯅꯧꯕ ꯔꯤꯖꯅꯦꯜ ꯄꯣꯂꯤꯇꯤꯀꯦꯜ ꯄꯥꯔꯇꯤ ꯑꯃ ꯁꯛꯅꯥꯏꯔꯕ ꯄꯥꯎꯃꯤ ꯌꯥꯝꯕꯦꯝ ꯂꯥꯕꯅ ꯂꯨꯆꯤꯡꯗꯨꯅ ꯁꯦꯝꯈ꯭ꯔꯦ ꯑꯃꯗꯤ ꯃꯣꯔꯦ ꯖꯤꯔꯤ ꯆꯠꯄ ꯉꯝꯕ ꯆꯤꯐ ꯃꯤꯅꯤꯁꯇꯔ ꯑꯃ ꯄꯨꯊꯣꯛꯀꯅꯤ ꯍꯥꯏꯅ ꯊꯥꯖꯕ ꯄꯤꯈ꯭ꯔꯦ꯫ ꯔꯤꯖꯅꯦꯜ ꯄꯣꯂꯤꯇꯤꯀꯦꯜ ꯄꯥꯔꯇꯤ ꯑꯁꯤꯒꯤ ꯃꯃꯤꯡ ꯒꯨꯗ ꯒꯚꯔꯅꯥꯟꯁ ꯄꯥꯔꯇꯤ, GGP ꯍꯥꯏꯅ ꯃꯤꯡꯊꯣꯜꯂꯤ꯫ ꯄꯥꯔꯇꯤ ꯑꯁꯤꯒꯤ ꯑꯣꯏꯅ ꯌꯥꯝꯕꯦꯝ ꯂꯥꯕꯅ ꯄ꯭ꯔꯦꯁꯤꯗꯦꯟꯠ, ꯁꯦꯟꯖꯝ ꯁꯨꯔꯖꯤꯠꯅ ꯋꯥꯔꯀꯤꯡ ꯄ꯭ꯔꯦꯁꯤꯗꯦꯟꯠ, ꯐꯤꯖꯝ ꯕ꯭ꯔꯣꯖꯦꯟꯅ ꯚꯥꯏꯁ ꯄ꯭ꯔꯦꯁꯤꯗꯦꯟꯠ, ꯗꯥꯛꯇꯔ ꯁꯅꯥꯕꯝ ꯔꯘꯨꯃꯅꯤꯅ ꯖꯦꯅꯔꯦꯜ ꯁꯦꯀ꯭ꯔꯦꯇꯔꯤ, ꯗꯥꯛꯇꯔ ꯁꯣꯔꯣꯈꯥꯏꯕꯝ ꯔꯤꯁꯤꯀꯥꯟꯇꯅ ꯑꯦꯁꯤꯁꯇꯦꯟꯠ ꯖꯦꯅꯔꯦꯜ ꯁꯦꯀ꯭ꯔꯦꯇꯔꯤ, ꯈꯨꯔꯥꯏꯖꯝ ꯙꯅꯕꯤꯔꯅ ꯇ꯭ꯔꯦꯖꯔꯔ, ꯑꯉꯣꯝ ꯅꯤꯁꯥ ꯁꯤꯡꯅ ꯑꯦꯁꯤꯁꯇꯦꯟꯠ ꯇ꯭ꯔꯦꯖꯔꯔ, ꯁꯥꯄꯝ ꯗꯤꯄꯥꯔꯥꯅꯤꯅ ꯋꯤꯃꯦꯟꯁ ꯋꯤꯡ ꯁꯦꯀ꯭ꯔꯦꯇꯔꯤ, ꯂꯤꯁꯝ ꯔꯠꯅꯥꯅ ꯑꯦꯁꯤꯁꯇꯦꯟꯠ ꯋꯤꯃꯦꯟꯁ ꯋꯤꯡ ꯁꯦꯀ꯭ꯔꯦꯇꯔꯤ, ꯅꯣꯡꯃꯩꯀꯥꯄꯝ ꯂꯤꯟꯊꯣꯏꯉꯥꯝꯕꯤꯅ ꯑꯣꯔꯒꯅꯥꯏꯖꯔ, ꯅꯤꯡꯊꯧꯖꯝ ꯅꯤꯂꯆꯟꯗ꯭ꯔꯅ ꯏꯟꯐꯣꯔꯃꯦꯁꯟ ꯑꯦꯟ ꯄꯕ꯭ꯂꯤꯁꯤꯇꯤ ꯁꯦꯀ꯭ꯔꯦꯇꯔꯤ, ꯍꯨꯏꯗ꯭ꯔꯣꯝ ꯑꯣꯄꯦꯟꯅ Assistant Information and Publicity Secretary ꯑꯃꯗꯤ ꯅꯤꯡꯊꯧꯖꯝ ꯅꯕꯅ ꯌꯨꯊ ꯁꯦꯀ꯭ꯔꯦꯇꯔꯤ ꯑꯣꯏꯅ ꯊꯧ ꯄꯨꯒꯗꯧꯔꯤ꯫ ꯑꯅꯧꯕ ꯔꯤꯖꯅꯦꯜ ꯄꯣꯂꯤꯇꯤꯀꯦꯜ ꯄꯥꯔꯇꯤ ꯑꯃ ꯁꯛꯅꯥꯏꯔꯕ ꯄꯥꯎꯃꯤ ꯌꯥꯝꯕꯦꯝ ꯂꯥꯕꯅ ꯂꯨꯆꯤꯡꯗꯨꯅ ꯁꯦꯝꯈ꯭ꯔꯦ ꯑꯃꯗꯤ ꯃꯣꯔꯦ ꯖꯤꯔꯤ ꯆꯠꯄ ꯉꯝꯕ ꯆꯤꯐ ꯃꯤꯅꯤꯁꯇꯔ ꯑꯃ ꯄꯨꯊꯣꯛꯀꯅꯤ ꯍꯥꯏꯅ ꯊꯥꯖꯕ ꯄꯤꯈ꯭ꯔꯦ꯫ ꯔꯤꯖꯅꯦꯜ ꯄꯣꯂꯤꯇꯤꯀꯦꯜ ꯄꯥꯔꯇꯤ ꯑꯁꯤꯒꯤ ꯃꯃꯤꯡ ꯒꯨꯗ ꯒꯚꯔꯅꯥꯟꯁ ꯄꯥꯔꯇꯤ, GGP ꯍꯥꯏꯅ ꯃꯤꯡꯊꯣꯜꯂꯤ꯫ ꯄꯥꯔꯇꯤ ꯑꯁꯤꯒꯤ ꯑꯣꯏꯅ ꯌꯥꯝꯕꯦꯝ ꯂꯥꯕꯅ ꯄ꯭ꯔꯦꯁꯤꯗꯦꯟꯠ, ꯁꯦꯟꯖꯝ ꯁꯨꯔꯖꯤꯠꯅ ꯋꯥꯔꯀꯤꯡ ꯄ꯭ꯔꯦꯁꯤꯗꯦꯟꯠ, ꯐꯤꯖꯝ ꯕ꯭ꯔꯣꯖꯦꯟꯅ ꯚꯥꯏꯁ ꯄ꯭ꯔꯦꯁꯤꯗꯦꯟꯠ, ꯗꯥꯛꯇꯔ ꯁꯅꯥꯕꯝ ꯔꯘꯨꯃꯅꯤꯅ ꯖꯦꯅꯔꯦꯜ ꯁꯦꯀ꯭ꯔꯦꯇꯔꯤ, ꯗꯥꯛꯇꯔ ꯁꯣꯔꯣꯈꯥꯏꯕꯝ ꯔꯤꯁꯤꯀꯥꯟꯇꯅ ꯑꯦꯁꯤꯁꯇꯦꯟꯠ ꯖꯦꯅꯔꯦꯜ ꯁꯦꯀ꯭ꯔꯦꯇꯔꯤ, ꯈꯨꯔꯥꯏꯖꯝ ꯙꯅꯕꯤꯔꯅ ꯇ꯭ꯔꯦꯖꯔꯔ, ꯑꯉꯣꯝ ꯅꯤꯁꯥ ꯁꯤꯡꯅ ꯑꯦꯁꯤꯁꯇꯦꯟꯠ ꯇ꯭ꯔꯦꯖꯔꯔ, ꯁꯥꯄꯝ ꯗꯤꯄꯥꯔꯥꯅꯤꯅ ꯋꯤꯃꯦꯟꯁ ꯋꯤꯡ ꯁꯦꯀ꯭ꯔꯦꯇꯔꯤ, ꯂꯤꯁꯝ ꯔꯠꯅꯥꯅ ꯑꯦꯁꯤꯁꯇꯦꯟꯠ ꯋꯤꯃꯦꯟꯁ ꯋꯤꯡ ꯁꯦꯀ꯭ꯔꯦꯇꯔꯤ, ꯅꯣꯡꯃꯩꯀꯥꯄꯝ ꯂꯤꯟꯊꯣꯏꯉꯥꯝꯕꯤꯅ ꯑꯣꯔꯒꯅꯥꯏꯖꯔ, ꯅꯤꯡꯊꯧꯖꯝ ꯅꯤꯂꯆꯟꯗ꯭ꯔꯅ ꯏꯟꯐꯣꯔꯃꯦꯁꯟ ꯑꯦꯟ ꯄꯕ꯭ꯂꯤꯁꯤꯇꯤ ꯁꯦꯀ꯭ꯔꯦꯇꯔꯤ, ꯍꯨꯏꯗ꯭ꯔꯣꯝ ꯑꯣꯄꯦꯟꯅ Assistant Information and Publicity Secretary ꯑꯃꯗꯤ ꯅꯤꯡꯊꯧꯖꯝ ꯅꯕꯅ ꯌꯨꯊ ꯁꯦꯀ꯭ꯔꯦꯇꯔꯤ ꯑꯣꯏꯅ ꯊꯧ ꯄꯨꯒꯗꯧꯔꯤ꯫